ꯁꯤꯗꯨꯕꯨ ꯃꯄꯥꯅ ꯌꯨꯝꯗ ꯄꯨꯗꯨꯅ ꯂꯥꯛꯂꯦ꯫ ꯁꯤꯗꯨꯒꯤ ꯃꯄꯥ ꯁꯥꯎꯕꯅ ꯂꯣꯏꯔꯦ꯫ ꯁꯤꯗꯨꯒꯤ ꯃꯄꯥꯅ ꯁꯤꯗꯨꯒꯤ ꯃꯃꯥꯗ ꯁꯤꯗꯨꯕꯨ ꯍꯌꯦꯡꯗꯒꯤ ꯑꯣꯐꯤꯁꯇ ꯂꯥꯛꯍꯜꯂꯣ ꯍꯥꯏ꯫ ꯁꯤꯗꯨꯒꯤ ꯃꯃꯥꯅ ꯀꯩꯗꯧꯕ ꯌꯥꯎꯔꯒꯦ? ꯁꯤꯗꯨꯒꯤ ꯃꯄꯥꯅ ꯑꯃꯨꯛꯀꯁꯨ ꯍꯌꯦꯡꯗꯒꯤ ꯃꯍꯥꯛꯄꯨ ꯑꯣꯐꯤꯁꯇ ꯊꯥꯔꯛꯑꯣ꯫ ꯁꯤꯗꯨꯒꯤ ꯃꯃꯥꯅ ꯑꯗꯨꯕꯨ ꯀꯩꯗꯧꯕ ꯌꯥꯎꯔꯒꯦ? ꯁꯤꯗꯨꯒꯤ ꯃꯄꯥꯅ ꯃꯉꯣꯟꯗ ꯍꯪꯉꯨ꯫ ꯁꯤꯗꯨꯒꯤ ꯃꯄꯥꯅ ꯁꯤꯗꯨꯗ ꯇꯝꯃꯨꯗꯅ ꯃꯈꯣꯏꯗ꯫ ꯁꯤꯗꯨꯒꯤ ꯃꯄꯥꯅ ꯃꯍꯥꯛꯁꯦ ꯂꯝꯕꯤ ꯂꯝꯖꯥꯎꯗ ꯅꯨꯄꯤ ꯑꯃꯕꯨ ꯅꯨꯡꯁꯤ ꯄꯥꯝꯃꯤ ꯍꯥꯏꯅ ꯂꯥꯎ ꯈꯣꯡꯗꯨꯅ ꯂꯩꯔꯝꯃꯤ꯫ ꯁꯤꯗꯨꯒꯤ ꯐꯦꯃꯤꯂꯤ ꯋꯥꯐꯝ ꯑꯁꯤ ꯇꯥꯕꯗ ꯑꯉꯛꯄ ꯍꯥꯏꯕꯗꯨ ꯑꯣꯏꯔꯝꯃꯤ, ꯃꯔꯝꯗꯤ ꯃꯈꯣꯏꯒꯤ ꯐꯦꯃꯤꯂꯤꯗ ꯃꯁꯤꯒꯨꯝꯕ ꯗꯤꯁꯤꯄ꯭ꯂꯤꯟ ꯌꯥꯎꯗꯕꯁꯤ ꯇꯧꯅꯔꯝꯗꯦ꯫ ꯁꯤꯗꯨꯒꯤ ꯃꯄꯥꯅ ꯁꯤꯗꯨꯗ ꯃꯗꯨꯒꯨꯝꯕꯗꯨꯕꯨ ꯀꯔꯤꯒꯤ ꯇꯧꯔꯤꯕꯅꯣ? ꯃꯍꯥꯛ ꯑꯗꯨ ꯀꯅꯥꯅꯣ? ꯅꯪꯒꯤ ꯄ꯭ꯔꯣꯕ꯭ꯂꯦꯝꯁꯦ ꯀꯔꯤꯅꯣ? ꯑꯩꯉꯣꯟꯗ ꯍꯥꯏꯔꯛꯑꯣ꯫ ꯀꯔꯤꯒꯤ ꯃꯁꯤꯒꯨꯝꯕꯁꯤꯕꯨ ꯇꯧꯕ ꯄꯥꯝꯂꯤꯕꯅꯣ? ꯁꯤꯗꯨꯅ ꯑꯩ ꯅꯨꯄꯤꯗꯨꯕꯨ ꯅꯨꯡꯁꯤ꯫ ꯁꯤꯗꯨꯒꯤ ꯐꯦꯃꯤꯂꯤ ꯌꯥꯝꯅ ꯉꯛꯅꯔꯝꯃꯤ, ꯃꯔꯝꯗꯤ ꯃꯈꯣꯏꯒꯤ ꯐꯦꯃꯤꯂꯤ ꯃꯄꯥꯅ ꯍꯥꯏꯈ꯭ꯔꯕꯗꯤ ꯂꯣꯏꯔꯦ꯫ ꯃꯄꯥꯒꯤ ꯃꯥꯌꯣꯛꯇ ꯀꯅꯥꯒꯨꯝꯕ ꯑꯃꯠꯇꯅ ꯍꯟꯒꯠꯅ ꯋꯥ ꯉꯥꯡꯕ ꯌꯥꯗꯦ꯫ ꯁꯤꯗꯨꯒꯤ ꯃꯄꯥ ꯑꯉꯛꯄ ꯍꯥꯏꯕꯗꯨ ꯑꯣꯏꯔꯝꯃꯤ꯫ ꯑꯗꯨꯒ ꯅꯪ ꯃꯗꯨꯒꯤ ꯅꯨꯄꯤꯗꯨꯕꯨ ꯅꯨꯡꯁꯤ ꯍꯥꯏꯕ? ꯅꯪ ꯀꯥꯎꯔꯕ꯭ꯔꯥ? ꯅꯪ ꯂꯨꯍꯣꯡꯅꯕꯒꯤ ꯁꯦꯝ ꯁꯥꯕ ꯂꯣꯏꯔꯕ ꯃꯤꯁꯛꯅꯤ꯫ ꯅꯪꯒ ꯃꯥꯒ ꯂꯨꯍꯣꯡꯒꯅꯤ ꯍꯥꯏꯅ ꯋꯥꯁꯛꯈ꯭ꯔꯕꯅꯤ, ꯄ꯭ꯔꯣꯃꯤꯁ ꯇꯧꯈ꯭ꯔꯕꯅꯤ꯫ ꯑꯗꯨꯒ ꯀꯔꯤꯅꯣ ꯅꯪꯅ ꯍꯧꯖꯤꯛ ꯍꯥꯏꯔꯤꯕꯁꯦ? ꯅꯪꯅ ꯍꯥꯏꯅ ꯁꯤꯡꯅꯔꯤꯕ ꯅꯨꯄꯤꯗꯨꯕꯨ ꯄꯥꯝꯗ꯭ꯔꯦ ꯁꯤꯔꯥ? ꯅꯪ ꯑꯩꯉꯣꯟꯗ ꯄꯥꯎꯈꯨꯝ ꯄꯤꯕ ꯉꯝꯗ꯭ꯔꯦ꯫ ꯂꯨꯍꯣꯡꯕꯒꯤ ꯃꯇꯝ ꯂꯦꯞꯅꯗ꯭ꯔꯤꯉꯩ ꯃꯃꯥꯡꯗ ꯅꯪꯅ ꯃꯗꯨꯕꯨ ꯑꯩꯉꯣꯟꯗ ꯀꯔꯤꯒꯤ ꯍꯥꯏꯗ꯭ꯔꯤꯕꯅꯣ? ꯃꯇꯝ ꯑꯗꯨꯗꯗꯤ ꯅꯪ ꯀꯔꯤꯒꯤ ꯇꯨꯃꯤꯟꯅ ꯂꯩꯈ꯭ꯔꯤꯕꯅꯣ? ꯁꯤꯗꯨꯅ ꯃꯄꯥꯗ, ꯑꯩꯅ ꯕꯕꯥꯗ ꯀꯔꯤꯒꯨꯝꯕ ꯈꯔ ꯍꯥꯏꯅꯤꯡꯕꯅꯤ, ꯑꯗꯨꯕꯨ ꯍꯥꯏꯕꯒꯤ ꯃꯇꯝꯗꯤ ꯐꯪꯈꯤꯗꯦ꯫ ꯁꯤꯗꯨꯒꯤ ꯃꯄꯥꯅ, ꯀꯔꯤꯅꯣ? ꯅꯪ ꯉꯁꯥꯏꯒꯤ ꯅꯨꯄꯤ ꯃꯆꯥ ꯑꯗꯨꯕꯨ ꯄꯥꯝꯃꯤꯁꯤ ꯅꯠꯇ꯭ꯔꯥ? ꯑꯩꯅ ꯍꯥꯏꯔꯤꯕꯁꯤꯅꯤ, ꯑꯩꯅ ꯃꯗꯨꯒꯤ ꯅꯨꯄꯤ ꯃꯆꯥ ꯑꯗꯨꯕꯨ ꯁꯨꯡꯄꯥꯝ ꯄꯥꯝꯗꯦ꯫ ꯍꯧꯖꯤꯛꯇꯤ ꯑꯩꯅ ꯅꯉꯣꯟꯗ ꯄꯨꯝꯅꯃꯛ ꯍꯥꯏꯈ꯭ꯔꯦ꯫ ꯑꯩꯅ ꯃꯍꯥꯛꯄꯨ ꯁꯨꯡꯄꯥꯝ ꯄꯥꯝꯗꯦ꯫ ꯁꯤꯗꯨꯅ ꯃꯥꯒꯤ ꯃꯔꯝꯗ ꯍꯥꯟꯅ ꯈꯪꯅꯕ ꯍꯣꯠꯅꯧ, ꯑꯗꯨꯒ ꯑꯩꯉꯣꯟꯗ ꯃꯗꯨꯒꯤ ꯋꯥꯐꯝ ꯑꯗꯨ ꯍꯥꯏꯔꯛꯑꯣ꯫ ꯁꯤꯗꯨꯒꯤ ꯃꯄꯥꯅ ꯃꯈꯣꯏꯒꯤ ꯐꯦꯃꯤꯂꯤꯗ, ꯃꯍꯥꯛꯅ ꯍꯥꯏꯔꯤꯁꯦ ꯇꯥꯔꯕ꯭ꯔꯥ? ꯅꯈꯣꯏ ꯈꯪꯂꯕ꯭ꯔꯥ? ꯁꯤꯗꯨꯒꯤ ꯃꯄꯥꯅ ꯁꯤꯗꯨꯒꯤ ꯃꯃꯥꯗ, ꯃꯍꯥꯛꯅ ꯑꯩꯈꯣꯏꯗ ꯅꯨꯄꯤ ꯃꯆꯥ ꯑꯗꯨꯒꯤ ꯃꯔꯝꯗ ꯈꯪꯍꯟꯕ ꯄꯥꯝꯃꯤ ꯁꯤꯅꯤ꯫ ꯑꯗꯨꯕꯨ ꯑꯩꯈꯣꯏꯅ ꯃꯥꯕꯨ ꯀꯃꯥꯏꯅ ꯈꯪꯗꯣꯏꯅꯣ? ꯔꯦꯁꯇꯨꯔꯦꯟꯗ ꯆꯠꯂꯒ ꯈꯪꯗꯣꯔꯤꯕꯔꯥ? ꯁꯤꯅꯦꯃꯥ ꯍꯣꯜꯗ ꯆꯠꯂꯒ ꯈꯪꯗꯣꯔꯤꯕꯔꯥ? ꯀꯃꯥꯏꯅ ꯑꯩꯈꯣꯏꯅ ꯈꯪꯒꯗꯣꯔꯤꯕꯅꯣ? ꯑꯩꯈꯣꯏꯗ ꯑꯃꯨꯛꯇ ꯍꯥꯏꯔꯛꯑꯣ꯫ ꯁꯤꯗꯨꯒꯤ ꯃꯄꯥꯅ ꯃꯈꯣꯏꯒꯤ ꯐꯦꯃꯤꯂꯤꯗꯨꯗ, ꯂꯥꯎ, ꯄꯨꯝꯅꯃꯛ ꯂꯥꯎ꯫ ꯀꯔꯝꯕ ꯃꯐꯝꯗꯅꯣ, ꯀꯔꯝꯕ ꯂꯝꯕꯤꯗꯅꯣ ꯆꯠꯂꯁꯤ ꯑꯩꯈꯣꯏ꯫ ꯃꯥꯒꯤ ꯃꯇꯥꯡꯗ ꯑꯩꯈꯣꯏꯗ ꯈꯪꯍꯜꯂꯣ꯫ ꯁꯤꯗꯨꯒꯤ ꯃꯄꯥꯅ ꯁꯤꯗꯨꯕꯨ ꯌꯥꯝꯅ ꯐꯖꯅ ꯊꯦꯝꯃꯤ꯫ ꯅꯪ ꯃꯥꯒꯤ ꯃꯇꯥꯡꯗ ꯀꯩꯁꯨ ꯈꯜꯂꯨꯔꯅꯨ꯫ ꯃꯥꯒꯤ ꯃꯇꯥꯡꯗ ꯅꯪ ꯂꯣꯏꯅ ꯀꯥꯎꯊꯣꯛꯈ꯭ꯔꯣ꯫ ꯁꯤꯗꯨꯒꯤ ꯃꯄꯥꯅ ꯁꯤꯗꯨꯗ ꯅꯨꯄꯤ ꯃꯆꯥ ꯑꯗꯨꯒꯤ ꯋꯥꯈꯜ ꯊꯥꯗꯣꯛꯂꯣ, ꯃꯍꯥꯛꯀꯤ ꯋꯥꯈꯜ ꯀꯔꯤꯁꯨ ꯈꯜꯂꯨꯅꯨ" ꯍꯥꯏ꯫ ꯑꯗꯨꯕꯨ ꯁꯤꯗꯨꯅꯗꯤ ꯌꯥꯕ ꯀꯧꯕ ꯂꯩꯇꯦ꯫ ꯁꯤꯗꯨꯅ ꯃꯄꯥꯗ, "ꯑꯩꯅ ꯍꯞꯇꯥ ꯑꯁꯤꯒꯤ ꯃꯅꯨꯡꯗ ꯑꯩꯈꯣꯏꯒꯤ ꯌꯨꯝ ꯑꯁꯤꯗ ꯃꯥꯕꯨ ꯄꯨꯗꯨꯅ ꯂꯥꯛꯀꯅꯤ꯫" ꯁꯤꯗꯨꯒꯤ ꯃꯄꯥ ꯋꯥꯐꯝ ꯑꯁꯤ ꯇꯥꯕꯗ ꯌꯥꯝꯅ ꯉꯛꯂꯝꯃꯤ꯫ ꯁꯤꯗꯨꯒꯤ ꯃꯃꯥꯅ ꯁꯤꯗꯨꯗ, "ꯀꯩꯅꯣ ꯅꯪꯅ ꯍꯥꯏꯗꯨꯕꯣ?" ꯁꯤꯗꯨ ꯃꯃꯥꯅ ꯍꯥꯏꯕ ꯋꯥ ꯐꯥꯎꯕ ꯀꯟꯊꯣꯛꯇꯨꯅ, "ꯏꯃꯥ, ꯃꯁꯤ ꯑꯩꯒꯤ ꯇꯨꯡꯒꯤ ꯄꯨꯟꯁꯤꯒꯤꯗꯃꯛꯅꯤ, ꯇꯨꯃꯤꯟꯅ ꯂꯩꯌꯨ꯫" ꯁꯤꯗꯨꯒꯤ ꯐꯦꯃꯤꯂꯤ ꯁꯤꯗꯨꯅ ꯑꯁꯨꯝꯅ ꯍꯥꯏꯔꯛꯀꯅꯤ ꯍꯥꯏꯕꯁꯤ ꯃꯈꯣꯏ ꯁꯨꯡꯊꯥ ꯊꯥꯖꯔꯝꯗꯦ꯫ ꯁꯤꯗꯨꯅ ꯃꯄꯥꯗ, "ꯃꯍꯥꯛꯀ ꯊꯦꯡꯅꯔꯕ ꯇꯨꯡꯗ ꯑꯩ ꯃꯍꯥꯛꯅ ꯌꯥꯝꯅ ꯑꯐ ꯑꯐꯕ ꯔꯤꯖꯜ ꯀꯌꯥ ꯑꯃ ꯄꯤ꯫" ꯁꯤꯗꯨꯒꯤ ꯃꯄꯥ ꯋꯥꯈꯜ ꯌꯥꯝꯅ ꯃꯨꯟꯅ ꯈꯟꯊꯔꯕ ꯇꯨꯡꯗ ꯁꯤꯗꯨꯒꯤ ꯃꯅꯥꯛꯇ ꯆꯪꯂꯛꯇꯨꯅ, "ꯐꯔꯦ, ꯌꯥꯔꯦ, ꯃꯥꯕꯨ ꯌꯨꯝ ꯑꯁꯤꯗ ꯄꯨꯔꯛꯑꯣ꯫ ꯍꯞꯇꯥ ꯑꯃꯒꯤ ꯃꯅꯨꯡꯗ ꯃꯍꯥꯛꯀꯤ ꯔꯤꯖꯜ ꯑꯩꯈꯣꯏꯅ ꯈꯪꯒꯅꯤ꯫" ꯃꯊꯪꯒꯤ ꯅꯨꯃꯤꯠꯇ ꯁꯤꯗꯨꯅ ꯍꯁꯤꯅꯤꯕꯨ ꯃꯈꯣꯏꯒꯤ ꯌꯨꯝꯗ ꯆꯠꯅꯕ ꯍꯥꯏ꯫ ꯑꯗꯨꯕꯨ ꯍꯁꯤꯅꯤꯅꯗꯤ ꯃꯗꯨꯕꯨ ꯌꯥꯔꯝꯗꯦ꯫ ꯀꯔꯝꯅꯕꯨ ꯌꯥꯒꯅꯤ? ꯂꯩꯁꯥꯕꯤ ꯃꯆꯥ ꯑꯃꯅ ꯃꯍꯥꯛꯀ ꯅꯨꯡꯁꯤꯅꯕ ꯅꯨꯄꯥ ꯑꯗꯨꯒꯤ ꯌꯨꯝꯗ ꯍꯞꯇꯥ ꯑꯃ ꯀꯃꯥꯏꯅ ꯂꯩꯒꯗꯧꯔꯤꯕꯅꯣ? ꯍꯁꯤꯅꯤꯅ ꯁꯤꯗꯨꯒꯤ ꯋꯥꯐꯝꯁꯤꯡ ꯑꯗꯨꯕꯨ ꯌꯥꯔꯝꯗꯦ꯫ ꯁꯤꯗꯨꯅ, "ꯑꯩꯅ ꯅꯉꯣꯟꯗ ꯍꯥꯏꯔꯤꯕꯁꯤ ꯁꯤꯅꯦꯃꯥ ꯌꯦꯡꯕ ꯆꯠꯂꯨꯁꯤ, ꯀꯣꯏꯕ ꯆꯠꯂꯨꯁꯤ, ꯂꯨꯍꯣꯡꯉꯁꯤ ꯍꯥꯏꯕ ꯅꯠꯇꯦ, ꯑꯩꯒꯤ ꯌꯨꯝꯗ ꯆꯠꯁꯤ ꯍꯥꯏꯕꯅꯤ꯫" ꯍꯁꯤꯅꯤꯅ, "ꯅꯨꯃꯤꯠ 7ꯅꯤ, ꯃꯗꯨꯕꯨ ꯑꯩꯅ ꯀꯃꯥꯏꯅ ꯉꯝꯗꯣꯏꯅꯣ?" ꯁꯤꯗꯨꯅ, "ꯃꯁꯤ ꯑꯩꯈꯣꯏꯒꯤ ꯅꯨꯡꯁꯤꯅꯕꯒꯤ ꯄ꯭ꯔꯨꯐꯅꯤ꯫" ꯍꯁꯤꯅꯤꯅ, "ꯑꯗꯨ ꯑꯣꯏꯔꯕꯁꯨ ꯑꯩ ꯆꯠꯄ ꯉꯝꯃꯣꯏ꯫" ꯁꯤꯗꯨꯅ, "ꯍꯁꯤꯅꯤ, ꯑꯩꯈꯣꯏꯗ ꯍꯧꯖꯤꯛ ꯑꯣꯞꯁꯟ ꯑꯅꯤ ꯂꯩ꯫ ꯑꯍꯥꯟꯕꯗ, ꯅꯪꯕꯨ ꯑꯩꯅ ꯑꯩꯈꯣꯏ ꯌꯨꯝꯗ ꯄꯨꯗꯨꯅ ꯆꯠꯄ꯫ ꯑꯅꯤꯁꯨꯕꯗ, ꯑꯩ ꯌꯨꯝ ꯊꯥꯗꯣꯛꯇꯨꯅ ꯆꯠꯄ꯫ ꯀꯔꯤꯒꯨꯝꯕ ꯑꯩꯅ ꯌꯨꯝ ꯊꯥꯗꯣꯛꯇꯨꯅ ꯆꯠꯄ ꯇꯥꯔꯕꯗꯤ, ꯑꯩꯈꯣꯏꯒꯤ ꯏꯃꯨꯡ ꯃꯅꯨꯡ ꯑꯁꯤꯗꯤ ꯑꯐꯕ ꯌꯨꯝꯕꯥꯜ ꯑꯃ ꯍꯥꯏꯕꯗꯨꯗꯤ ꯑꯣꯏꯔꯔꯣꯏ꯫ ꯑꯗꯨꯒ ꯀꯔꯤꯒꯨꯝꯕ ꯑꯩꯅ ꯅꯪꯕꯨ ꯑꯩꯈꯣꯏꯒꯤ ꯌꯨꯝꯗ ꯄꯨꯔꯕꯗꯤ, ꯑꯩ ꯌꯥꯝꯅ ꯍꯔꯥꯎꯒꯅꯤ, ꯑꯗꯨꯒ ꯑꯩꯈꯣꯏꯒꯤ ꯐꯦꯃꯤꯂꯤꯁꯨ ꯌꯥꯝꯅ ꯅꯨꯡꯉꯥꯏꯒꯅꯤ꯫ ꯀꯔꯤꯅꯣ ꯑꯩꯅ ꯍꯧꯖꯤꯛ ꯇꯧꯗꯣꯏꯁꯦ?" ꯍꯁꯤꯅꯤꯅ, "ꯃꯇꯝ ꯄꯨꯝꯅꯃꯛꯇ ꯅꯪꯅ ꯅꯪꯒꯤ ꯐꯦꯃꯤꯂꯤꯗ ꯍꯥꯏ꯫ ꯑꯩꯒꯤꯗꯤ ꯐꯦꯃꯤꯂꯤ ꯂꯩꯇꯕ꯭ꯔꯣ?" ꯃꯤꯀꯨꯞ ꯑꯗꯨꯗ ꯁꯤꯗꯨꯒꯤ ꯃꯃꯥꯟꯅꯕ ꯑꯃ ꯆꯪꯁꯤꯜꯂꯛꯇꯨꯅ ꯐꯥꯒꯤ ꯇꯧꯁꯤꯜꯂꯛꯏ꯫ "ꯍꯣꯏ, ꯃꯥꯒꯤ ꯐꯦꯃꯤꯂꯤꯗꯤ ꯌꯥꯝꯅ ꯆꯥꯎꯕꯅꯤ, ꯑꯗꯨꯁꯨ ꯃꯤ ꯑꯅꯤ ꯈꯛꯇꯃꯛ ꯂꯩꯕꯅꯤ꯫ ꯃꯄꯥꯅ ꯌꯨ ꯊꯛꯄ ꯄꯥꯝꯃꯤ, ꯑꯗꯨꯒ ꯃꯍꯥꯛꯅ ꯆꯤꯇꯤꯡ ꯇꯧꯕ ꯄꯥꯝꯃꯤ꯫" ꯁꯤꯗꯨꯅ, "ꯍꯁꯤꯅꯤ, ꯑꯩ ꯅꯪꯕꯨ ꯄꯥꯝꯃꯤ꯫ ꯀꯔꯤꯒꯨꯝꯕ ꯅꯪꯅꯁꯨ ꯑꯩꯕꯨ ꯄꯥꯝꯂꯕꯗꯤ, ꯑꯩꯕꯨ ꯊꯥꯖꯔꯕꯗꯤ, ꯆꯠꯂꯁꯦ ꯂꯥꯎ꯫" ꯍꯁꯤꯅꯤꯅ, "ꯑꯩꯗꯤ ꯌꯥꯔꯦ, ꯑꯗꯨꯕꯨ ꯑꯩꯒꯤ ꯕꯕꯥꯗꯤ ꯀꯃꯥꯏꯅ ꯌꯥꯒꯅꯤ? ꯑꯩꯒꯤ ꯕꯕꯥꯕꯨ ꯌꯥꯍꯜꯂꯣ꯫" ꯁꯤꯗꯨꯅ, "ꯑꯩ ꯃꯍꯥꯛꯄꯨ ꯌꯥꯍꯜꯂꯒꯦ꯫" ꯍꯁꯤꯅꯤꯅ, "ꯀꯃꯥꯏꯅ?" ꯁꯤꯗꯨꯒꯤ ꯃꯃꯥꯟꯅꯕ ꯑꯃꯅ, "ꯃꯗꯨꯒꯤꯗꯤ ꯅꯨꯄꯥ ꯑꯃ ꯂꯩꯔꯦ꯫" ꯃꯁꯤꯗꯒꯤ ꯏꯁꯃꯠ ꯀꯨꯃꯥꯔ ꯀꯧꯕ ꯃꯈꯣꯏꯒꯤ ꯀꯣꯂꯦꯖꯀꯤ ꯑꯣꯖꯥ ꯑꯃ ꯁꯤꯗꯨꯅ ꯍꯁꯤꯅꯤꯈꯣꯏꯒꯤ ꯌꯨꯝꯗ ꯊꯥꯔꯦ꯫ ꯍꯁꯤꯅꯤꯒꯤ ꯃꯄꯥꯗ ꯍꯁꯤꯅꯤꯈꯣꯏ ꯀꯣꯂꯦꯖꯀꯤ ꯇꯨꯔ ꯑꯃ ꯆꯠꯀꯗꯧꯔꯤ, ꯇꯨꯔ ꯑꯁꯤ ꯅꯨꯃꯤꯠ 7ꯅꯤ ꯆꯪꯒꯅꯤ, ꯃꯔꯝ ꯑꯗꯨꯅ ꯑꯗꯣꯝꯗꯒꯤ ꯄꯔꯃꯤꯁꯟ ꯂꯧꯕ ꯂꯥꯛꯆꯔꯤꯕꯅꯤ ꯍꯥꯏ꯫ ꯁꯤꯗꯨꯅ ꯍꯁꯤꯅꯤꯕꯨ ꯃꯈꯣꯏꯒꯤ ꯌꯨꯝꯗ ꯄꯨꯗꯨꯅ ꯂꯥꯛꯂꯦ꯫ ꯁꯤꯗꯨꯒꯤ ꯐꯦꯃꯤꯂꯤ ꯌꯥꯝꯅ ꯉꯛꯅꯔꯝꯃꯤ꯫ ꯁꯤꯗꯨꯅ ꯁꯤꯗꯨꯒꯤ ꯃꯄꯥꯗ ꯃꯍꯥꯛ ꯍꯥꯏꯕꯒ ꯁꯤꯗꯨꯒꯤ ꯃꯄꯥꯅ, "ꯑꯩ ꯈꯪꯉꯤ, ꯍꯥꯔꯥꯅꯤ ꯍꯥꯏꯕ ꯅꯠꯇ꯭ꯔꯣ?" ꯍꯁꯤꯅꯤꯅ, "ꯍꯥꯍꯥ, ꯍꯁꯤꯅꯤ ꯍꯥꯏꯕꯅꯤ ꯑꯪꯀꯜ꯫" ꯁꯤꯗꯨꯒꯤ ꯃꯄꯥ ꯄ꯭ꯔꯀꯥꯁ ꯔꯥꯖꯅ, "ꯌꯨꯝ ꯑꯁꯤꯒꯤ ꯁꯦꯟꯇ꯭ꯔꯦꯜ ꯔꯨꯜ ꯈꯔ ꯂꯩ꯫" ꯍꯁꯤꯅꯤꯅ, "ꯍꯣꯏ, ꯑꯩ ꯈꯪꯉꯤ ꯑꯪꯀꯜ꯫" ꯁꯤꯗꯨꯅ ꯃꯉꯣꯟꯗ ꯇꯝꯕ ꯑꯣꯏꯅ ꯅꯤꯡꯂꯅꯤ ꯈꯜꯂꯗꯨꯅ, "ꯃꯍꯥꯛꯅ ꯍꯥꯏꯕ ꯅꯠꯇꯦ, ꯑꯩꯅ ꯃꯈꯣꯏꯁꯤꯡ ꯑꯁꯤꯕꯨ ꯎꯕꯗꯒꯤ ꯈꯪꯕꯅꯤ꯫" ꯁꯤꯗꯨꯒꯤ ꯃꯄꯥꯅ ꯍꯁꯤꯅꯤꯗ, "ꯅꯪ ꯌꯨꯝ ꯑꯁꯤꯗ ꯍꯞꯇꯥ ꯑꯃꯒꯤ ꯒꯦꯁ ꯑꯣꯏꯅ ꯂꯥꯛꯂꯤꯕꯅꯤ꯫" ꯁꯤꯗꯨꯅ ꯕꯕꯥ ꯍꯥꯏꯕꯒ ꯃꯄꯥꯅ ꯁꯤꯗꯨꯗ ꯃꯍꯥꯛꯄꯨ ꯑꯇꯣꯞꯄꯁꯤꯡ ꯑꯁꯤꯗ ꯏꯟꯇ꯭ꯔꯣꯗ꯭ꯌꯨꯁ ꯇꯧ ꯍꯥꯏꯔꯝꯃꯒ ꯆꯪꯈꯤ꯫ ꯁꯤꯗꯨꯅ ꯍꯁꯤꯅꯤꯕꯨ ꯃꯃꯥꯒꯤ ꯃꯅꯥꯛꯇ ꯄꯨꯁꯤꯜꯂꯤ, ꯑꯗꯨꯒ ꯏꯃꯥꯅꯤ ꯍꯥꯏꯅ ꯃꯁꯛ ꯇꯥꯛꯏ꯫ ꯍꯁꯤꯅꯤꯅ ꯃꯃꯥꯗ ꯏꯖꯠ ꯇꯧꯏ, ꯑꯗꯨꯒ ꯑꯟꯇꯤꯒꯤ ꯏꯁꯩꯗꯣ ꯌꯥꯝꯅ ꯐꯖꯕꯅꯤ, ꯑꯩꯉꯣꯟꯗ ꯁꯤꯗꯨꯅ ꯐꯣꯟꯗ ꯇꯥꯍꯜꯂꯛꯈꯤꯕꯅꯤ꯫ ꯁꯤꯗꯨꯒꯤ ꯃꯃꯥ ꯀꯔꯤꯁꯨ ꯍꯥꯏꯔꯝꯗꯅ ꯆꯥꯛꯈꯨꯝꯗ ꯆꯪꯈꯤ꯫ ꯁꯤꯗꯨꯅ ꯍꯁꯤꯅꯤꯕꯨ ꯌꯨꯝ ꯑꯗꯨꯒꯤ ꯃꯤꯁꯤꯡꯒꯤ ꯃꯅꯥꯛꯇ ꯆꯪꯗꯨꯅ ꯁꯛ ꯈꯪꯅꯍꯜꯂꯤ, ꯑꯗꯨꯕꯨ ꯌꯨꯝꯒꯤ ꯃꯤꯁꯤꯡ ꯑꯗꯨꯗꯤ ꯂꯣꯏꯅ ꯆꯦꯟꯅꯈꯤ꯫ ꯁꯤꯗꯨꯅ ꯍꯁꯤꯅꯤꯕꯨ ꯃꯥꯒꯤ ꯀꯥꯗ ꯄꯨꯁꯤꯜꯂꯤ꯫ ꯍꯁꯤꯅꯤꯅ ꯁꯤꯗꯨꯗ, "ꯅꯪꯒꯤ ꯀꯥ ꯑꯁꯤꯗꯤ ꯌꯥꯝꯅ ꯄꯥꯝꯃꯦ" ꯍꯥꯏ꯫ ꯁꯤꯗꯨꯅ, "ꯉꯁꯤꯗꯤ ꯑꯩꯒꯤ ꯀꯥ ꯐꯥꯎꯕ ꯄꯥꯝꯂꯦ꯫" ꯁꯤꯗꯨꯅ, "ꯑꯩꯗꯤ ꯃꯁꯤ ꯑꯣꯏꯔꯛꯀꯅꯤ ꯍꯥꯏꯕ ꯊꯥꯖꯔꯨꯗ꯭ꯔꯕꯅꯤ꯫" ꯁꯤꯗꯨꯅ ꯍꯁꯤꯅꯤꯗ, "ꯑꯩ ꯅꯪꯕꯨ ꯅꯨꯡꯁꯤ" ꯍꯥꯏ꯫ ꯀꯥ ꯑꯗꯨꯗ ꯃꯈꯣꯏꯒꯤ ꯌꯨꯝꯒꯤ ꯍꯦꯜꯄꯔ ꯁꯇꯤꯁꯨ ꯂꯩꯔꯝꯃꯤ꯫ ꯁꯇꯤꯅ ꯁꯤꯗꯨꯗ, "ꯀꯔꯤꯅꯣ ꯅꯪꯅ ꯍꯥꯏꯈ꯭ꯔꯤꯕꯗꯨꯕꯨ?" ꯍꯥꯏ꯫ ꯍꯁꯤꯅꯤꯅ, "ꯃꯍꯥꯛꯅ ꯑꯩꯕꯨ ꯅꯨꯡꯁꯤ ꯍꯥꯏꯌꯦ꯫" ꯁꯤꯗꯨ ꯏꯀꯥꯏꯔꯝꯃꯤ꯫ ꯁꯤꯗꯨꯅ ꯁꯇꯤꯒ ꯍꯁꯤꯅꯤꯒ ꯁꯛ ꯈꯪꯅꯍꯜꯂꯤ꯫ ꯃꯁꯤꯗꯒꯤ ꯁꯤꯗꯨꯒꯤ ꯐꯦꯃꯤꯂꯤ ꯗꯥꯏꯅꯤꯡ ꯇꯦꯕꯜ ꯑꯃꯗ ꯆꯥꯛ ꯆꯥꯃꯤꯟꯅꯅꯕ ꯁꯦꯝ ꯁꯥꯕ ꯂꯣꯏꯔꯝꯃꯤ꯫ ꯍꯁꯤꯅꯤꯁꯨ ꯆꯥꯛ ꯆꯥꯕ ꯆꯪꯂꯛꯏ꯫ ꯍꯁꯤꯅꯤ ꯏꯆꯝ ꯆꯝꯅ ꯀꯔꯤꯁꯨ ꯀꯣꯏꯗꯅ ꯗꯥꯏꯅꯤꯡ ꯇꯦꯕꯜꯒꯤ ꯆꯤꯌꯥꯔ ꯑꯗꯨ ꯆꯤꯡꯊꯣꯛꯏ꯫ ꯍꯁꯤꯅꯤꯅ ꯗꯥꯏꯅꯤꯡ ꯇꯦꯕꯜꯒꯤ ꯆꯤꯌꯥꯔ ꯑꯗꯨ ꯆꯤꯡꯊꯣꯛꯄ ꯃꯇꯝꯗ ꯃꯈꯣꯜ ꯌꯥꯝꯅ ꯊꯣꯛꯑꯝꯃꯤ꯫ ꯑꯗꯨꯕꯨ ꯁꯤꯗꯨꯒꯤ ꯐꯦꯃꯤꯂꯤ ꯑꯁꯤꯗꯤ ꯆꯥꯛ ꯆꯥꯕ ꯃꯇꯝꯗ ꯃꯈꯣꯟ ꯊꯣꯛꯍꯜꯂꯝꯗꯦ, ꯍꯥꯏꯕꯗꯤ ꯆꯥꯛ ꯆꯥꯕ ꯃꯇꯝꯗ ꯃꯈꯣꯟ ꯊꯣꯛꯄ ꯂꯥꯡꯕ ꯌꯥꯔꯝꯗꯦ꯫ ꯁꯤꯗꯨꯅ ꯍꯁꯤꯅꯤꯗ ꯏꯪꯒꯤꯠ ꯇꯧꯏ, ꯑꯗꯨꯕꯨ ꯍꯁꯤꯅꯤꯅꯗꯤ ꯁꯤꯗꯨꯒꯤ ꯏꯪꯒꯤꯠ ꯑꯗꯨꯕꯨ ꯈꯪꯕ ꯉꯝꯂꯝꯗꯦ꯫ ꯁꯤꯗꯨꯒꯤ ꯃꯄꯥ ꯍꯁꯤꯅꯤꯒꯤ ꯃꯇꯧ ꯑꯗꯨꯗ ꯃꯍꯥꯛ ꯄꯦꯟꯕ ꯍꯥꯏꯕꯗꯨ ꯑꯣꯏꯔꯝꯗꯦ, ꯈꯣꯏꯗꯧ ꯊꯤꯠꯄ ꯍꯥꯏꯕꯗꯨ ꯑꯣꯏꯔꯝꯃꯤ꯫ ꯃꯌꯥꯝ ꯑꯗꯨꯅ ꯆꯥꯛ ꯆꯥꯕ ꯍꯧꯅꯔꯕ ꯀꯥꯜ ꯑꯗꯨꯗ ꯍꯁꯤꯅꯤꯗꯤ ꯂꯥꯏ ꯈꯨꯔꯨꯝꯂꯝꯃꯤ꯫ ꯁꯤꯗꯨꯒꯤ ꯃꯄꯥ ꯉꯛꯂꯝꯃꯤ, ꯍꯥꯏꯕꯗꯤ ꯃꯈꯣꯏ ꯃꯌꯥꯝꯗꯤ ꯆꯥꯛ ꯆꯥꯕ ꯍꯧꯔꯦ, ꯑꯗꯨꯕꯨ ꯃꯍꯥꯛꯇꯤ ꯂꯥꯏ ꯈꯨꯔꯨꯝꯗꯨꯅ ꯂꯩꯔꯝꯃꯤ꯫ ꯁꯤꯗꯨꯒꯤ ꯃꯃꯥꯁꯨ ꯀꯔꯤꯅꯣꯅꯦ ꯍꯥꯏꯅ ꯉꯛꯅ ꯌꯦꯡꯉꯤ꯫ ꯁꯤꯗꯨꯅ ꯍꯁꯤꯅꯤꯕꯨ ꯀꯟꯈꯠꯇꯨꯅ ꯃꯍꯥꯛꯇꯤ ꯆꯥꯛ ꯆꯥꯗ꯭ꯔꯤꯉꯩ ꯃꯃꯥꯡꯗ ꯄ꯭ꯔꯦꯌꯔ ꯇꯧꯕꯅꯤ ꯍꯥꯏ, ꯑꯗꯨꯕꯨ ꯍꯁꯤꯅꯤꯅ ꯅꯠꯇꯦ ꯍꯥꯏꯅ ꯍꯥꯏꯔꯛꯏ꯫ ꯁꯤꯗꯨ ꯆꯣꯞꯄꯤ꯫ ꯍꯁꯤꯅꯤꯅ, "ꯃꯐꯝ ꯑꯁꯤꯗ ꯂꯩꯔꯤꯕ ꯆꯥꯅ ꯊꯛꯅꯕ ꯃꯌꯥꯝ ꯑꯁꯤ ꯑꯩꯅ ꯃꯌꯥꯝ ꯆꯥꯕ ꯉꯝꯅꯕ ꯏꯁꯣꯔꯗ ꯄ꯭ꯔꯦꯌꯔ ꯇꯧꯕꯅꯤ" ꯍꯥꯏ꯫ ꯃꯌꯥꯝ ꯑꯗꯨ ꯇꯨꯃꯤꯟ ꯇꯨꯃꯤꯟꯅ ꯆꯥꯛ ꯆꯥꯅꯩ꯫ ꯍꯁꯤꯅꯤꯅ, "ꯀꯩꯗꯧꯔꯒꯦ ꯇꯨꯃꯤꯟ ꯂꯩꯅꯔꯗꯤ? ꯅꯈꯣꯏ ꯆꯥꯛ ꯆꯥꯕ ꯃꯇꯝꯗ ꯋꯥꯔꯤ ꯁꯥꯟꯅꯕ ꯌꯥꯗꯕꯔꯣ?" ꯁꯤꯗꯨꯒꯤ ꯃꯄꯥ ꯉꯛꯂꯝꯃꯤ꯫ ꯁꯤꯗꯨꯒꯤ ꯃꯄꯥꯅ, "ꯅꯪꯒꯤ ꯕꯕꯥꯕꯨ ꯃꯐꯝ ꯑꯁꯤꯗ ꯂꯥꯛꯏ ꯍꯥꯏꯕꯁꯤ ꯈꯪꯈ꯭ꯔꯕ꯭ꯔꯥ?" ꯁꯤꯗꯨꯅ, "ꯍꯣꯏ ꯈꯪꯉꯤ" ꯍꯥꯏ꯫ ꯍꯁꯤꯅꯤꯅ, "ꯅꯠꯇꯦ, ꯃꯍꯥꯛ ꯈꯪꯗꯦ" ꯍꯥꯏ꯫ ꯁꯤꯗꯨꯒꯤ ꯃꯄꯥ ꯆꯃꯝꯅꯔꯝꯃꯤ, ꯃꯔꯝꯗꯤ ꯑꯃꯅ ꯈꯪꯉꯤ ꯍꯥꯏ, ꯑꯃꯅ ꯈꯪꯗꯦ ꯍꯥꯏ꯫ ꯍꯁꯤꯅꯤꯅ ꯋꯥꯔꯤ ꯄꯨꯝꯕꯗꯨ ꯂꯣꯏꯅ ꯅꯣꯛ ꯅꯣꯛꯇꯨꯅ ꯍꯥꯏꯗꯣꯔꯛꯏ꯫ ꯑꯗꯨꯒ ꯍꯁꯤꯅꯤꯅ ꯃꯍꯥꯛꯀꯤ ꯕꯕꯥ ꯍꯤꯟꯗꯨ ꯆꯦꯔꯤꯇꯦꯕꯜꯗ ꯊꯕꯛ ꯇꯧꯏ ꯍꯥꯏꯅ ꯇꯥꯛꯏ꯫ ꯍꯁꯤꯅꯤꯅ ꯃꯔꯝ ꯑꯗꯨꯅ ꯃꯈꯣꯏꯗꯤ ꯂꯥꯏꯁꯪꯗ ꯆꯪꯕ ꯃꯇꯝꯗ ꯐ꯭ꯔꯤ ꯑꯣꯏ ꯍꯥꯏ꯫ ꯃꯌꯥꯝ ꯑꯗꯨ ꯇꯨꯃꯤꯟ ꯇꯨꯃꯤꯟꯅ ꯆꯥꯛ ꯆꯥꯅꯩ꯫ ꯍꯁꯤꯅꯤꯅ, "ꯑꯪꯀꯜ, ꯑꯩ ꯀꯩꯅꯣꯝꯃ ꯍꯥꯏꯒꯦ꯫" ꯁꯤꯗꯨꯒꯤ ꯃꯄꯥꯅ, "ꯀꯩꯅꯣ ꯍꯥꯏꯌꯨ꯫" ꯍꯁꯤꯅꯤꯅ, "ꯑꯪꯀꯜ, ꯅꯪ ꯌꯥꯝ ꯍꯦꯟꯁꯝ ꯑꯣꯏ꯫" ꯁꯤꯗꯨꯒꯤ ꯃꯃꯥ ꯋꯥꯐꯝ ꯑꯁꯤ ꯇꯥꯕꯗ ꯉꯛꯂꯝꯃꯤ꯫ ꯁꯤꯗꯨꯒꯤ ꯃꯄꯥꯁꯨ ꯇꯧꯐꯝ ꯈꯪꯂꯝꯗꯦ꯫ ꯁꯤꯗꯨ ꯍꯁꯤꯅꯤꯒꯤ ꯋꯥꯐꯝ ꯑꯁꯤ ꯇꯥꯕꯗ ꯂꯣꯏꯔꯦꯗꯅ ꯍꯥꯏꯅ ꯈꯜꯂꯝꯃꯤ꯫ ꯁꯤꯗꯨꯒꯤ ꯃꯄꯥꯅ, "ꯅꯪ ꯌꯨꯝꯗꯁꯨ ꯑꯗꯨꯃꯥꯏꯅ ꯑꯗꯨꯝ ꯇꯧꯕ꯭ꯔꯥ?" ꯍꯪꯉꯤ꯫ ꯍꯁꯤꯅꯤꯅ, "ꯅꯠꯇꯦ, ꯃꯁꯤꯗꯤ ꯑꯅꯧꯕ ꯃꯐꯝ ꯑꯣꯏꯕꯒꯤ ꯈꯖꯤꯛ ꯈꯛꯇꯪ ꯍꯥꯏꯔꯤꯕꯅꯤ, ꯅꯠꯇ꯭ꯔꯥ ꯁꯤꯗꯨ?" ꯁꯤꯗꯨꯒꯤ ꯃꯄꯥ ꯍꯁꯤꯅꯤꯕꯨ ꯃꯍꯥꯛꯀꯤ ꯃꯃꯧ ꯑꯣꯏꯕ ꯄꯥꯝꯂꯝꯗꯦ꯫ ꯁꯤꯗꯨ ꯃꯊꯥ ꯁꯥꯔꯝꯃꯤ꯫ ꯅꯨꯃꯤꯠ ꯑꯗꯨꯒꯤ ꯅꯨꯃꯤꯗꯥꯡꯗ ꯁꯤꯗꯨꯒꯤ ꯃꯄꯥꯒ ꯃꯃꯥꯒ ꯋꯥꯔꯤ ꯁꯥꯟꯅꯩ꯫ ꯁꯤꯗꯨꯒꯤ ꯃꯄꯥꯅ ꯃꯍꯥꯛꯅ ꯃꯁꯤꯒꯤ ꯅꯨꯄꯤ ꯃꯆꯥ ꯑꯁꯤꯕꯨ ꯀꯃꯥꯏꯅ ꯅꯨꯡꯁꯤꯔꯤꯕꯅꯣ? "ꯀꯔꯤꯅꯣ ꯈꯔꯗꯤ ꯍꯥꯏꯔꯛꯑꯣ ꯂꯛꯁꯃꯤ꯫" ꯁꯤꯗꯨꯒꯤ ꯃꯃꯥꯅ, "ꯑꯩ ꯀꯔꯤ ꯍꯥꯏꯒꯗꯕꯅꯣ ꯈꯪꯗ꯭ꯔꯦ꯫ ꯃꯍꯥꯛꯅ ꯃꯍꯥꯛꯀꯤ ꯐ꯭ꯌꯨꯆꯔꯒꯤꯗꯃꯛꯅꯤ ꯍꯥꯏ꯫" ꯁꯤꯗꯨꯒꯤ ꯃꯄꯥꯅ, "ꯅꯠꯇꯦ ꯂꯛꯁꯃꯤ, ꯀꯔꯤꯒꯨꯝꯕ ꯑꯩꯈꯣꯏꯒꯤ ꯑꯉꯥꯡꯁꯤꯡ ꯑꯁꯤꯅ ꯐꯠꯇꯕ ꯂꯝꯕꯤꯗ ꯈꯣꯡꯗꯥꯈ꯭ꯔꯕꯗꯤ ꯑꯩꯈꯣꯏꯅ ꯃꯈꯣꯏꯕꯨ ꯐꯖꯅ ꯋꯥꯔꯤ ꯁꯥꯕꯤꯒꯗꯕꯅꯤ꯫ ꯑꯩꯈꯣꯏꯅ ꯃꯈꯣꯏꯗ ꯑꯆꯨꯝꯕꯗꯨ ꯀꯔꯤꯅꯣ ꯍꯥꯏꯕꯗꯨ ꯎꯠꯀꯗꯕꯅꯤ꯫ ꯃꯍꯥꯛ ꯅꯈꯣꯏꯅ ꯍꯥꯏꯕ ꯋꯥꯁꯨ ꯀꯔꯤꯃꯠꯇ ꯇꯥꯗ꯭ꯔꯦ꯫ ꯑꯗꯨꯕꯨ ꯑꯩꯈꯣꯏꯅ ꯃꯍꯥꯛꯄꯨ ꯁꯦꯝꯗꯣꯛꯀꯗꯕꯅꯤ, ꯈꯪꯍꯟꯒꯗꯕꯅꯤ꯫ ꯀꯔꯤ ꯅꯨꯡꯒꯤ ꯑꯩ ꯃꯉꯣꯟꯗ ꯅꯨꯄꯤ ꯃꯆꯥ ꯑꯁꯤ ꯄꯨꯔꯛꯑꯣ ꯍꯥꯏꯔꯨꯔꯤꯕꯅꯣ ꯈꯪꯗꯦ꯫ ꯑꯩ ꯃꯉꯣꯟꯗ ꯆꯥꯟꯁ ꯑꯃ ꯄꯤꯕꯅꯤ, ꯑꯗꯨꯕꯨ ꯃꯍꯥꯛꯅ ꯈꯜꯂꯤꯕ ꯅꯨꯄꯤ ꯃꯆꯥ ꯑꯁꯤ ꯑꯐꯕ ꯅꯨꯄꯤ ꯃꯆꯥ ꯅꯠꯇꯦ꯫ ꯃꯁꯤꯗꯒꯤ ꯁꯤꯗꯨꯕꯨ ꯁꯤꯗꯨꯒꯤ ꯃꯄꯥꯅ ꯃꯌꯥꯝꯕꯒ ꯇꯨꯃꯤꯟꯅꯍꯜꯂꯤ, ꯑꯗꯨꯒ ꯍꯥꯁꯤꯅꯤꯅ ꯁꯤꯗꯨꯒꯤ ꯃꯇꯩꯃꯒ ꯇꯨꯃꯤꯟꯅꯍꯜꯂꯤ꯫ ꯁꯤꯗꯨꯒꯤ ꯃꯇꯩꯃꯅ ꯍꯥꯁꯤꯅꯤꯕꯨ ꯍꯩꯅꯗꯕꯒꯤ ꯃꯣꯟ ꯃꯌꯥꯏꯗ ꯁꯝꯕꯜ ꯈꯥꯗꯨꯅ ꯇꯨꯝꯃꯤ꯫ ꯁꯤꯗꯨ ꯑꯍꯤꯡ ꯅꯣꯡꯌꯥꯏꯗ ꯃꯌꯥꯝꯕꯅ ꯅꯥꯈꯣꯔꯛꯄꯗꯒꯤ ꯇꯨꯝꯕ ꯌꯥꯔꯝꯗꯦ꯫ ꯑꯗꯨꯒ ꯅꯥꯀꯜ ꯑꯃꯗ ꯍꯥꯁꯤꯅꯤꯁꯨ ꯁꯤꯗꯨꯒꯤ ꯃꯇꯩꯃꯅ ꯇꯨꯝꯕ ꯃꯇꯝꯗ ꯃꯁꯥꯗ ꯊꯦꯡꯂꯛꯄ ꯑꯃꯗꯤ ꯀꯣꯟꯁꯤꯜꯂꯛꯄ ꯇꯧꯕꯗꯒꯤ ꯇꯨꯝꯕ ꯌꯥꯔꯝꯗꯦ꯫ ꯁꯤꯗꯨ ꯇꯨꯝꯕ ꯌꯥꯗꯕꯗꯒꯤ ꯃꯄꯥꯟꯗ ꯊꯣꯔꯛꯏ꯫ ꯃꯇꯝ ꯑꯗꯨꯗ ꯍꯥꯁꯤꯅꯤꯁꯨ ꯃꯄꯥꯟꯗ ꯂꯩꯔꯝꯃꯤ꯫ ꯁꯤꯗꯨꯅ ꯍꯥꯁꯤꯅꯤꯒꯤ ꯃꯅꯥꯛꯇ ꯆꯪꯁꯤꯟꯗꯨꯅ, "ꯍꯦ, ꯅꯪꯗꯤ ꯁꯤꯗ ꯀꯩꯗꯧꯔꯤꯕ?" ꯍꯥꯁꯤꯅꯤꯅ, "ꯑꯩ ꯃꯤꯀꯨꯞ ꯑꯃꯠꯇ ꯇꯨꯝꯕ ꯌꯥꯗꯦ꯫" ꯍꯥꯁꯤꯅꯤꯅ, "ꯅꯪꯗꯤ ꯀꯩꯗꯧꯔꯕ?" ꯁꯤꯗꯨꯅ, "ꯑꯩꯁꯨ ꯇꯨꯝꯕ ꯌꯥꯗ꯭ꯔꯦ꯫" ꯍꯥꯁꯤꯅꯤꯅ, "ꯀꯩꯗꯧꯔꯒꯦ?" ꯁꯤꯗꯨꯅ, "ꯃꯔꯝꯗꯤ ꯑꯩꯈꯣꯏꯗ ꯍꯧꯖꯤꯛ ꯅꯨꯃꯤꯠ 6ꯅꯤ ꯈꯛꯇꯅ ꯉꯥꯏꯔꯦ꯫" ꯁꯤꯗꯨꯅ ꯍꯥꯁꯤꯅꯤꯒꯤ ꯃꯅꯥꯛꯇ ꯆꯪꯁꯤꯜꯂꯤ꯫ ꯍꯥꯁꯤꯅꯤꯅ, "ꯍꯦ, ꯀꯩꯅꯣ ꯅꯪꯅ ꯅꯛꯅ ꯆꯪꯁꯤꯜꯂꯛꯏꯗꯤ?" ꯁꯤꯗꯨꯅ, "ꯑꯩ ꯇꯦꯟꯁꯟ ꯌꯥꯝꯅ ꯀꯥꯏ, ꯍꯥꯁꯤꯅꯤ꯫" ꯍꯥꯁꯤꯅꯤꯅ, "ꯀꯔꯤꯒꯤ?" ꯁꯤꯗꯨꯅ, "ꯑꯩ ꯇꯦꯟꯁꯟ ꯌꯥꯝ ꯀꯥꯏ" ꯍꯥꯏꯔꯒ ꯍꯥꯁꯤꯅꯤꯒꯤ ꯃꯅꯥꯛꯇ ꯆꯪꯁꯤꯜꯂꯤ꯫ ꯍꯥꯁꯤꯅꯤꯅ, "ꯅꯪꯒꯤ ꯇꯦꯟꯁꯟꯗꯣ ꯑꯩꯉꯣꯟꯗ ꯇꯥꯏꯅꯔꯛꯀꯅꯨ꯫" ꯁꯤꯗꯨ ꯈꯖꯤꯛꯇꯪ ꯆꯠꯊꯣꯛꯇꯨꯅ ꯂꯦꯞꯄꯤ꯫ ꯍꯥꯁꯤꯅꯤꯅ ꯁꯤꯗꯨꯒꯤ ꯃꯅꯥꯛꯇ ꯆꯪꯁꯤꯜꯂꯤ꯫ "ꯑꯩꯅ ꯅꯪꯒꯤ ꯅꯅꯥꯛꯇ ꯅꯛꯅ ꯆꯪꯁꯤꯜꯂꯛꯑꯗꯤ ꯅꯪꯒꯤ ꯇꯦꯟꯁꯟꯗꯣ ꯀꯣꯛꯄ꯭ꯔꯣ?" ꯁꯤꯗꯨꯅ, "ꯀꯤꯁ ꯑꯃ ꯇꯧꯔꯕꯗꯤ ꯑꯩꯒꯤ ꯇꯦꯟꯁꯟ ꯑꯁꯦ ꯂꯣꯏꯅ ꯀꯣꯛꯑꯅꯤ꯫" ꯃꯁꯤꯗꯒꯤ ꯁꯤꯟ ꯑꯁꯤ ꯃꯊꯪꯒꯤ ꯅꯨꯃꯤꯠꯅꯤ꯫ ꯁꯤꯗꯨꯒꯤ ꯃꯄꯥꯅ ꯃꯈꯣꯏꯒꯤ ꯌꯨꯝꯗ ꯊꯕꯛ ꯏꯪꯈꯥꯡ ꯇꯧꯗꯨꯅ ꯂꯩꯕ ꯁꯥꯊꯤꯕꯨ ꯕꯤꯄꯤ ꯒꯨꯂꯤꯒ ꯏꯁꯤꯡꯒ ꯄꯨꯔꯛꯅꯕ ꯀꯧꯏ꯫ ꯁꯤꯗꯨꯅ ꯍꯥꯁꯤꯅꯤꯗ ꯕꯤꯄꯤ ꯒꯨꯂꯤꯒ ꯏꯁꯤꯡꯒ ꯄꯤ꯫ ꯍꯥꯁꯤꯅꯤꯅ ꯀꯔꯤꯒꯤꯅꯣ ꯍꯪꯉꯤ꯫ ꯁꯤꯗꯨꯅ, "ꯕꯕꯥꯒꯤ ꯕꯤꯄꯤ ꯒꯨꯂꯤꯅꯤ꯫ ꯉꯁꯤꯗꯤ ꯃꯁꯤ ꯅꯪꯅ ꯃꯉꯣꯟꯗ ꯄꯤꯌꯨ꯫" ꯍꯥꯁꯤꯅꯤꯅ, "ꯀꯔꯤꯒꯤꯅꯣ?" ꯁꯤꯗꯨꯅ, "ꯁꯥꯎꯔꯛꯄ꯭ꯔꯥ ꯀꯃꯥꯏꯅ ꯇꯧꯒꯦ ꯍꯥꯏꯕꯗꯨ ꯌꯦꯡꯁꯦ꯫" ꯁꯤꯗꯨꯒꯤ ꯃꯄꯥ ꯁꯥꯊꯤꯕꯨ ꯀꯧꯏ꯫ ꯃꯤꯀꯨꯞ ꯑꯗꯨꯗ ꯍꯥꯁꯤꯅꯤ ꯑꯣꯏꯅ ꯆꯪꯁꯤꯜꯂꯛꯏ, ꯑꯗꯨꯒ ꯃꯄꯥꯒꯤ ꯕꯤꯄꯤ ꯒꯨꯂꯤ ꯑꯗꯨ ꯄꯤ꯫ ꯁꯤꯗꯨꯒꯤ ꯃꯄꯥꯅ ꯌꯥꯝꯅ ꯁꯥꯎꯅ "ꯁꯥꯊꯤ" ꯍꯥꯏꯅ ꯂꯥꯎꯔꯛꯏ꯫ ꯁꯥꯊꯤ ꯆꯦꯟꯁꯤꯜꯂꯛꯏ꯫ ꯁꯤꯗꯨꯒꯤ ꯃꯄꯥꯅ, "ꯅꯪ ꯀꯗꯥꯏꯗ ꯂꯩꯔꯨꯏ? ꯅꯪ ꯑꯩ ꯑꯣꯐꯤꯁ ꯆꯠꯀꯅꯤ ꯍꯥꯏꯕꯁꯤ ꯈꯪꯗꯕ꯭ꯔꯥ? ꯑꯁꯨꯝꯅ BP ꯒꯨꯂꯤ ꯆꯥꯗꯅ ꯁꯤꯗꯨꯒꯤ ꯃꯄꯥ ꯑꯣꯐꯤꯁꯇ ꯆꯠꯈꯤ꯫ ꯁꯤꯗꯨ ꯐꯒꯗ꯭ꯔꯥ ꯍꯥꯏꯅ ꯈꯜꯂꯨꯔꯒ ꯑꯣꯟꯊꯣꯛꯄꯅꯤꯗ ꯍꯥꯏꯅ ꯈꯜꯂꯝꯃꯤ꯫ ꯍꯥꯁꯤꯅꯤꯅ ꯌꯨꯝ ꯑꯗꯨꯒꯤ ꯅꯨꯄꯤꯁꯤꯡ ꯑꯗꯨꯗꯤ ꯋꯥꯔꯤ ꯁꯥꯟꯅꯗꯨꯅ, ꯅꯣꯛꯍꯟꯗꯨꯅ ꯂꯣꯏꯅ ꯌꯥꯅꯕ ꯍꯧꯔꯛꯂꯝꯃꯤ꯫ ꯁꯤꯗꯨꯁꯨ ꯃꯗꯨꯕꯨ ꯎꯕꯗ ꯌꯥꯝꯅ ꯍꯔꯥꯎꯖꯔꯝꯃꯤ꯫ ꯁꯤꯗꯨꯅ ꯍꯥꯁꯤꯅꯤꯗ ꯀꯣꯜ ꯇꯧꯔꯛꯀꯦ ꯍꯥꯏꯅ ꯏꯪꯒꯤꯠ ꯇꯧꯁꯤꯜꯂꯝꯃꯤ꯫ ꯑꯗꯨꯒ ꯌꯨꯝꯗꯒꯤ ꯊꯣꯛꯇꯨꯅ ꯃꯈꯣꯏꯒꯤ ꯌꯨꯝꯒꯤ ꯐꯣꯟꯗ ꯀꯣꯜ ꯇꯧꯔꯛꯏ꯫ ꯃꯇꯝ ꯑꯗꯨꯗ ꯍꯥꯁꯤꯅꯤꯗꯤ ꯁꯤꯗꯨꯒꯤ ꯃꯌꯥꯝꯕꯒꯤ ꯃꯆꯥꯒ ꯁꯥꯟꯅꯗꯨꯅ ꯂꯩꯔꯝꯃꯤ꯫ ꯁꯤꯗꯨꯅ ꯀꯣꯜ ꯑꯗꯨ ꯍꯟꯖꯤꯟ ꯍꯟꯖꯤꯟ ꯇꯧꯔꯛꯏ꯫ ꯍꯥꯁꯤꯅꯤꯅ ꯀꯣꯜ ꯑꯗꯨ ꯑꯣꯛꯀꯦ ꯍꯥꯏꯅ ꯍꯦꯛ ꯆꯪꯁꯤꯟꯕꯒ ꯁꯤꯗꯨꯒꯤ ꯃꯇꯩꯃꯅ ꯀꯣꯜ ꯑꯗꯨ ꯑꯣꯛꯂꯒ ꯂꯥꯎꯗ ꯁ꯭ꯄꯤꯀꯔ ꯊꯥꯔꯛꯏ꯫ ꯁꯤꯗꯨꯅ ꯃꯈꯣꯜ ꯑꯣꯟꯗꯨꯅ, "ꯍꯥꯁꯤꯅꯤꯔꯥ? ꯀꯣꯜ ꯇꯧꯔꯛꯂꯤꯕꯁꯤ ꯕꯦꯡꯛꯗꯒꯤꯅꯤ꯫" ꯁꯤꯗꯨꯒꯤ ꯃꯇꯩꯃꯁꯤꯡꯁꯨ ꯈꯣꯟꯖꯦꯜ ꯁꯥꯔꯒ ꯇꯧꯔꯛꯂꯤꯕꯁꯤ ꯁꯤꯗꯨꯅꯤ ꯍꯥꯏꯕ ꯈꯪꯂꯝꯃꯤ꯫ ꯍꯥꯁꯤꯅꯤꯅ, "ꯁꯤꯗꯨ, ꯑꯩꯅꯤ꯫" ꯁꯤꯗꯨꯅ, "thanks God, ꯑꯩꯗꯤ ꯃꯦꯀꯞꯀꯤ ꯅꯨꯄꯤ ꯃꯆꯥ ꯑꯗꯨꯅ ꯀꯣꯜ ꯑꯁꯤ ꯑꯣꯛꯂꯛꯀꯗ꯭ꯔꯥ ꯍꯥꯏꯅ ꯈꯜꯂꯨꯔꯕꯅꯤ꯫" ꯃꯦꯀꯞꯀꯤ ꯅꯨꯄꯤ ꯃꯆꯥ ꯍꯥꯏꯕꯗꯤ ꯃꯥꯒꯤ ꯃꯆꯟꯅꯨꯄꯤꯕꯨꯅꯤ꯫ ꯁꯤꯗꯨꯅ, "ꯅꯪ ꯃꯈꯣꯏꯒ ꯀꯔꯤ ꯀꯔꯤ ꯋꯥꯔꯤ ꯁꯥꯟꯅꯔꯒꯦ?" ꯍꯪꯉꯤ꯫ ꯍꯥꯁꯤꯅꯤꯅ, "ꯖꯦꯅꯔꯦꯜ ꯑꯣꯏꯕ ꯋꯥꯔꯤ ꯈꯔ ꯁꯥꯏ, ꯑꯩ ꯀꯣꯟꯅ ꯅꯉꯣꯟꯗ ꯍꯥꯏꯔꯒꯦ꯫" ꯁꯤꯗꯨꯅ, "ꯀꯣꯟꯅ ꯅꯠꯇꯦ, ꯍꯧꯖꯤꯛ ꯑꯗꯨꯝ ꯍꯥꯏꯔꯛꯑꯣ꯫" ꯍꯥꯁꯤꯅꯤꯅ ꯑꯥꯏꯁ ꯀ꯭ꯔꯤꯝꯒꯤ ꯋꯥꯔꯤ ꯍꯧꯗꯣꯔꯛꯏ꯫ ꯁꯤꯗꯨꯅ ꯋꯥꯔꯤ ꯃꯈꯥ ꯇꯥꯔꯛꯏ꯫ ꯃꯍꯥꯛꯅ ꯋꯥꯜ ꯀꯥꯗꯨꯅ ꯆꯠꯈꯤꯕ, ꯇꯧꯈꯤꯕꯁꯤꯡ ꯑꯗꯨ ꯂꯣꯏꯅ ꯍꯥꯏꯗꯣꯔꯛꯏ꯫ ꯍꯥꯁꯤꯅꯤꯅ ꯋꯥ ꯊꯩꯗꯣꯛꯇꯨꯅ, "ꯁꯤꯗꯨ, ꯅꯪ ꯃꯈꯣꯏꯅ ꯌꯥꯝꯅ ꯐꯕ ꯅꯨꯄꯥ ꯃꯆꯥꯅꯤ ꯍꯥꯏꯌꯦ꯫" ꯁꯤꯗꯨꯗꯤ ꯌꯨꯝꯒꯤ ꯃꯤꯁꯤꯡ ꯇꯥꯏ ꯍꯥꯏꯕ ꯈꯪꯗꯕꯅꯤꯅ ꯐ꯭ꯔꯤꯗ ꯂꯣꯏꯅ ꯍꯥꯏꯗꯣꯔꯛꯏ꯫ "ꯌꯨꯝꯗꯒꯤꯁꯨ ꯁꯨꯡꯍꯦꯟ ꯍꯦꯟꯗꯣꯛꯇꯕ ꯃꯈꯣꯏꯅ ꯑꯩꯕꯨ ꯀꯃꯥꯏꯅ ꯈꯪꯗꯣꯏꯅꯣ? ꯃꯈꯣꯏꯗꯤ ꯐꯣꯟ, ꯃꯦꯀꯞ, ꯆꯥꯛꯈꯨꯝ, ꯕꯕꯥ ꯑꯁꯤ ꯈꯛꯇꯅꯤ꯫ ꯃꯁꯤꯅꯤ ꯃꯈꯣꯏꯒꯤ ꯁꯪꯁꯥꯔ ꯄꯨꯟꯁꯤ ꯍꯥꯏꯕꯕꯨ꯫" ꯃꯇꯩꯃꯁꯤꯡ, ꯃꯆꯟꯅꯨꯄꯤ ꯁꯥꯎꯅꯤꯡꯂꯝꯃꯤ꯫ ꯁꯤꯗꯨꯅ, "ꯑꯣꯏꯅꯤꯡꯕ ꯑꯣꯏꯁꯅꯨ, ꯑꯩꯈꯣꯏ ꯑꯅꯤꯒꯤ ꯄ꯭ꯂꯥꯟ ꯑꯁꯤ ꯁꯛꯁꯦꯁ ꯑꯣꯏꯔ ꯂꯣꯏꯔꯦ꯫ ꯑꯗꯣ ꯋꯥꯔꯤꯁꯨ ꯅꯨꯡꯉꯥꯏꯔꯦ, ꯑꯩ ꯅꯉꯣꯟꯗ ꯋꯥ ꯑꯃ ꯍꯥꯏꯒꯦ ꯌꯥꯕ꯭ꯔꯣ?" ꯌꯨꯝꯒꯤ ꯃꯤꯁꯤꯡ ꯑꯗꯨ ꯃꯤꯠ ꯅꯥ ꯁꯟꯗꯣꯛꯅꯔꯛꯏ꯫ ꯍꯥꯁꯤꯅꯤꯅ, "ꯀꯔꯤꯅꯣ ꯁꯤꯗꯨ?" "ꯑꯃꯨꯛꯇꯪ꯫" ꯌꯨꯝꯒꯤ ꯃꯤꯁꯤꯡ ꯑꯗꯨꯗꯤ ꯏꯀꯥꯏꯕ ꯍꯧꯅꯔꯛꯏ꯫ ꯍꯥꯁꯤꯅꯤꯅ ꯁꯤꯗꯨꯕꯨ ꯍꯥꯏ꯫ ꯁꯤꯗꯨꯅ, "ꯑꯃꯨꯛꯇꯅꯤ꯫" ꯃꯇꯩꯃ ꯑꯅꯤꯗꯨꯗꯤ ꯋꯥꯔꯤ ꯑꯁꯤ ꯃꯑꯣꯡ ꯑꯃ ꯑꯣꯏꯔꯛꯂꯅꯤ ꯍꯥꯏꯅ ꯈꯜꯂꯝꯃꯤ꯫ ꯑꯗꯨꯕꯨ ꯁꯤꯗꯨꯅ ꯏꯔꯥꯏ ꯂꯥꯏꯅ ꯑꯩꯉꯣꯟꯗ ꯏꯗꯤꯌꯠ ꯍꯥꯏꯅ ꯑꯃꯨꯛꯇ ꯀꯧꯔꯛꯑꯣ ꯍꯥꯏ꯫ ꯍꯥꯁꯤꯅꯤ ꯉꯛꯏ꯫ ꯑꯗꯨꯒ "ꯅꯪ ꯑꯁꯦꯡꯕ ꯏꯗꯤꯌꯠꯅꯤ" ꯍꯥꯏ꯫ ꯁꯤꯗꯨ ꯌꯨꯝꯗ ꯃꯣꯟꯗꯥ ꯅꯨꯡꯉꯥꯏꯅ ꯍꯜꯂꯛꯏ꯫ ꯃꯇꯩꯃꯅ ꯁꯤꯗꯨꯗ, "ꯅꯪꯕꯨ ꯀꯗꯥꯏꯗ ꯆꯠꯂꯨꯒꯦ?" ꯍꯪꯉꯤ꯫ ꯁꯤꯗꯨꯅ ꯁꯤꯅꯨꯈꯣꯏ ꯌꯨꯝꯗ ꯆꯠꯂꯨꯏ꯫ ꯃꯇꯩꯃ ꯑꯃꯅ, "ꯏꯆꯦ ꯌꯦꯡꯉꯣꯅꯦ, ꯃꯍꯥꯛꯁꯦ ꯑꯩꯈꯣꯏꯗ ꯐꯥꯎꯕ ꯑꯣꯏꯗꯕ ꯉꯥꯡꯂꯦ꯫" ꯍꯥꯁꯤꯅꯤꯒ ꯁꯤꯗꯨꯒꯤ ꯃꯇꯩꯃꯒ ꯃꯣꯜ ꯁꯃꯟ ꯈꯥꯗꯨꯅ ꯇꯨꯃꯤꯟꯅꯔꯝꯕꯗꯨ ꯍꯧꯖꯤꯛꯇꯤ ꯃꯣꯜ ꯂꯧꯊꯣꯛꯇꯨꯅ ꯇꯨꯃꯤꯟꯅꯔꯦ꯫ ꯃꯔꯝꯗꯤ ꯍꯥꯁꯤꯅꯤꯅ ꯀꯣꯛ ꯑꯃ ꯁꯤꯖꯤꯟꯅꯔꯝꯃꯤ꯫ ꯃꯗꯨꯗꯤ ꯀꯔꯤꯒꯨꯝꯕ ꯅꯪꯅ ꯑꯩꯉꯣꯟꯗ ꯋꯥꯔꯤ ꯍꯪꯕ ꯄꯥꯝꯂꯕꯗꯤ, ꯃꯊꯪꯗ ꯅꯪꯅ ꯑꯁꯨꯝꯅ ꯑꯩꯈꯣꯏꯅꯤ ꯇꯨꯝꯕ ꯃꯇꯝꯗ ꯃꯣꯟꯅ ꯁꯃꯟ ꯈꯥꯔꯒ ꯇꯨꯝꯕ ꯇꯥꯔꯒꯗꯤ, ꯑꯩꯅ ꯅꯉꯣꯟꯗ ꯋꯥꯔꯤ ꯑꯃꯨꯛ ꯍꯟꯅ ꯁꯥꯔꯔꯣꯏ ꯍꯥꯏ꯫ ꯁꯤꯗꯨꯒꯤ ꯃꯇꯩꯃꯁꯨ ꯋꯥꯔꯤꯁꯤꯡ ꯑꯗꯨ ꯇꯥꯅꯤꯡꯕꯅꯤꯅ, ꯈꯪꯅꯤꯡꯕꯅꯤꯅ ꯃꯍꯥꯛ ꯃꯣꯟꯅ ꯁꯃꯟ ꯈꯥꯗꯕꯤꯗ ꯇꯨꯝꯕꯗ ꯌꯥꯅꯔꯦ꯫ ꯍꯥꯁꯤꯅꯤꯒ ꯁꯤꯗꯨꯒꯤ ꯃꯆꯟꯅꯨꯄꯤꯒꯁꯨ ꯌꯥꯅꯔꯦ, ꯆꯥꯟꯅ ꯁꯤꯟꯅꯅ ꯄꯨꯟꯕ ꯇꯤꯟꯅꯕ ꯍꯧꯔꯦ꯫ ꯁꯤꯗꯨꯒꯤ ꯃꯆꯟꯅꯨꯄꯤ ꯕꯨꯖꯤ ꯄꯥꯔꯂꯔ ꯇꯧꯕ ꯌꯥꯝꯅ ꯄꯥꯝꯖꯔꯝꯃꯤ, ꯑꯗꯨꯕꯨ ꯃꯍꯥꯛ ꯄꯥꯔꯂꯔ ꯇꯧꯕꯗꯤ ꯉꯝꯗꯦ, ꯃꯔꯝꯗꯤ ꯃꯍꯥꯛꯀꯤ ꯃꯄꯥꯅ ꯃꯍꯥꯛꯄꯨ ꯄꯥꯔꯂꯔ ꯇꯧꯕ ꯌꯥꯔꯝꯗꯦ꯫ ꯃꯈꯣꯏꯒꯤ ꯏꯃꯨꯡ ꯑꯁꯤ ꯃꯄꯥꯕꯨ ꯌꯥꯝꯅ ꯀꯤꯅ ꯍꯪꯒꯣꯏꯅ ꯆꯠꯅꯔꯝꯃꯤ꯫ ꯍꯥꯁꯤꯅꯤꯅ ꯁꯤꯗꯨꯒꯤ ꯃꯆꯟꯅꯨꯄꯤ ꯕꯨꯖꯤꯗ, "ꯀꯔꯤꯒꯤ ꯅꯪ ꯕ꯭ꯌꯨꯇꯤ ꯄꯥꯔꯂꯔ ꯑꯃ ꯍꯥꯡꯗꯣꯛꯇ꯭ꯔꯤꯕꯅꯣ?" ꯁꯤꯗꯨꯒꯤ ꯃꯆꯟꯅꯨꯄꯤ ꯕꯨꯖꯤꯅ, "ꯑꯩꯒꯤ ꯕꯕꯥꯗ ꯑꯩꯅ ꯍꯪꯕ ꯃꯇꯝꯗ ꯕꯕꯥꯅ ꯑꯇꯣꯞꯄ ꯃꯐꯝꯗ ꯑꯩ ꯄꯥꯔꯂꯔ ꯇꯧꯒꯦ ꯍꯥꯏꯕ ꯌꯥꯗꯦ, ꯌꯨꯝ ꯑꯁꯤꯗ ꯇꯧ ꯍꯥꯏ꯫ ꯑꯩꯁꯨ ꯃꯁꯤꯗ ꯕꯣꯔꯤꯡ ꯆꯨꯗꯨꯅ ꯂꯩꯔꯤꯕꯅꯤ꯫" ꯍꯥꯁꯤꯅꯤꯅ, "ꯃꯄꯥꯟꯗ ꯍꯥꯡꯉꯨ꯫" ꯁꯤꯗꯨꯒꯤ ꯃꯆꯟꯅꯨꯄꯤ ꯕꯨꯖꯤꯅ, "ꯑꯗꯨꯗꯤ ꯄꯩꯁꯥ ꯗꯔꯀꯥꯔ ꯇꯥꯏ꯫" ꯍꯥꯁꯤꯅꯤ ꯏꯆꯝ ꯆꯝꯅ ꯃꯕꯨꯛꯇ ꯋꯥ ꯂꯣꯠꯄ ꯍꯩꯇꯕꯒꯤ ꯑꯗꯨꯝ ꯍꯥꯏꯗꯣꯔꯛꯏ, "ꯑꯗꯨꯗꯤ ꯁꯤꯗꯨꯒꯤ ꯑꯗꯨꯃꯥꯏꯅ ꯂꯣꯟ ꯑꯃ ꯇ꯭ꯔꯥꯏ ꯇꯧ꯫" ꯍꯥꯁꯤꯅꯤꯅ ꯍꯥꯏꯔꯤꯕ ꯋꯥꯐꯝ ꯑꯁꯤ ꯁꯤꯗꯨꯒꯤ ꯃꯄꯥꯅ ꯇꯥꯔꯝꯃꯤ꯫ ꯁꯤꯗꯨꯒꯤ ꯃꯆꯟꯅꯨꯄꯤ ꯕꯨꯖꯤꯁꯨ ꯃꯄꯥ ꯂꯩ ꯍꯥꯏꯕ ꯈꯪꯗꯕꯅꯤꯅ ꯁꯤꯗꯨꯕꯨ ꯂꯣꯟ ꯇ꯭ꯔꯥꯏ ꯇꯧꯕ꯭ꯔꯥ ꯍꯪꯉꯤ꯫ ꯍꯥꯁꯤꯅꯤꯅ, "ꯀꯔꯤꯅꯣ, ꯃꯁꯤ ꯅꯈꯣꯏ ꯈꯪꯗꯕꯔꯣ?" ꯁꯤꯗꯨꯒꯤ ꯃꯆꯟꯅꯨꯄꯤ ꯕꯨꯖꯤꯅ ꯈꯪꯗꯦ ꯍꯥꯏꯔꯛꯏ꯫ ꯍꯥꯁꯤꯅꯤꯅ ꯃꯍꯥꯛ ꯃꯁꯥꯒꯤ ꯕꯤꯖꯤꯅꯦꯁ ꯑꯃ ꯍꯧꯗꯣꯛꯆꯅꯕꯒꯤꯗꯃꯛ 2.5 ꯕꯤꯂꯤꯌꯟꯒꯤ ꯕꯦꯡꯛꯗꯒꯤ ꯂꯣꯟ ꯑꯦꯄ꯭ꯂꯥꯏ ꯇꯧꯕꯅꯤ꯫ ꯁꯤꯗꯨꯒꯤ ꯃꯄꯥ ꯄ꯭ꯔꯀꯥꯁ ꯔꯥꯖ ꯋꯥꯐꯝ ꯑꯁꯤ ꯇꯥꯕꯗ ꯉꯛꯄꯅ ꯂꯣꯏꯈ꯭ꯔꯦ꯫ ꯕꯨꯖꯤꯁꯨ ꯃꯄꯥꯕꯨ ꯎꯕꯗꯒꯤ ꯕꯕꯥ ꯍꯥꯏꯔꯒ ꯆꯦꯟꯈ꯭ꯔꯦ꯫ ꯍꯥꯁꯤꯅꯤꯗꯤ ꯃꯄꯥ ꯂꯩ ꯍꯥꯏꯕ ꯈꯪꯗꯕꯅꯤꯅ, "ꯀꯔꯤꯒꯤꯅꯣ ꯅꯈꯣꯏꯅ ꯕꯕꯥ, ꯕꯕꯥ, ꯕꯕꯥꯕꯨ ꯑꯗꯨꯛ ꯌꯥꯝꯅ ꯀꯤꯔꯤꯕꯗꯤ ꯀꯔꯤꯒꯤꯅꯣ?" ꯍꯥꯁꯤꯅꯤꯅ, "ꯑꯩꯈꯣꯏꯅ ꯑꯪꯀꯜꯗ ꯃꯁꯤꯒꯤ ꯃꯇꯥꯡꯗ ꯍꯥꯏꯗꯣꯛꯇ꯭ꯔꯒ ꯂꯣꯏꯔꯦ꯫ ꯑꯩꯅꯁꯨ ꯁꯤꯗꯨꯗ ꯃꯥꯒꯤ ꯂꯣꯟ ꯐꯪꯂꯒꯗꯤ ꯅꯉꯣꯟꯗ 2 ꯂꯥꯈ ꯄꯤꯅꯕ ꯍꯥꯏꯒꯦ꯫" ꯍꯥꯁꯤꯅꯤꯅ ꯁꯤꯗꯨꯒꯤ ꯃꯄꯥꯒꯤ ꯊꯕꯥꯛꯇ ꯇꯣꯞ ꯇꯣꯞ ꯊꯥꯏ, ꯑꯗꯨꯒ ꯕꯨꯖꯤꯕꯨ ꯀꯧꯏ꯫ ꯍꯥꯁꯤꯅꯤꯗꯤ ꯃꯍꯥꯛꯅ ꯇꯣꯞ ꯇꯣꯞ ꯊꯥꯔꯤꯕ ꯃꯤꯁꯛ ꯑꯗꯨ ꯁꯤꯗꯨ ꯑꯣꯏꯅ ꯅꯤꯡꯂꯗꯨꯅ ꯁꯤꯗꯨ ꯍꯥꯏꯅ ꯀꯧꯏ꯫ ꯑꯗꯨꯕꯨ ꯃꯍꯥꯛꯅ ꯃꯤꯠꯇ ꯈꯨꯝꯂꯤꯕꯗꯨ ꯂꯧꯊꯣꯛꯂꯒ ꯌꯦꯡꯂꯨꯕ ꯃꯇꯝꯗꯗꯤ ꯁꯤꯗꯨꯒꯤ ꯃꯄꯥ ꯄ꯭ꯔꯀꯥꯁ ꯔꯥꯖ ꯑꯣꯏꯗꯨꯅ ꯂꯩꯔꯝꯃꯤ꯫ ꯃꯁꯤꯗꯒꯤ ꯁꯤꯗꯨꯒꯤ ꯃꯄꯥ ꯄ꯭ꯔꯀꯥꯁ ꯔꯥꯖ ꯁꯤꯗꯨꯅ ꯂꯣꯟ ꯇꯥꯅꯔꯤꯕ ꯑꯗꯨꯒꯤ ꯃꯇꯥꯡꯗ ꯌꯥꯝꯅ ꯀꯨꯞꯅ ꯊꯤꯖꯤꯟꯕ ꯍꯧꯔꯦ꯫ ꯁꯤꯗꯨꯒꯤ ꯃꯃꯥꯟꯅꯕꯁꯤꯡꯁꯨ ꯌꯨꯝꯗ ꯀꯧꯗꯨꯅ ꯋꯥꯔꯤ ꯁꯥꯏ꯫ ꯁꯤꯗꯨꯒꯤ ꯃꯃꯥꯟꯅꯕꯁꯤꯡ ꯍꯥꯁꯤꯅꯤꯕꯨ ꯈꯪꯗꯕ ꯁꯥꯗꯨꯅ ꯅꯨꯄꯤ ꯃꯆꯥ ꯑꯅꯧꯕ ꯑꯃ ꯂꯩꯔꯝꯃꯦ ꯍꯥꯏ꯫ ꯍꯥꯁꯤꯅꯤ ꯃꯄꯥꯟꯗ ꯑꯉꯥꯡꯁꯤꯡꯒ ꯁꯥꯟꯅꯗꯨꯅ ꯂꯩꯔꯝꯃꯤ꯫ ꯁꯤꯗꯨꯒꯤ ꯃꯄꯥꯅ ꯂꯣꯟꯒꯤ ꯐꯥꯏꯜ ꯑꯗꯨ ꯄꯥꯏꯔꯒ, "ꯑꯩꯅ ꯍꯪꯂꯤꯕꯁꯤ ꯃꯁꯤꯒꯤ ꯃꯇꯥꯡꯗꯅꯤ꯫" ꯁꯤꯗꯨꯒꯤ ꯃꯃꯥꯟꯅꯕꯁꯤꯡ ꯌꯥꯝꯅ ꯉꯛꯂꯝꯃꯤ, ꯃꯔꯝꯗꯤ ꯐꯥꯏꯜ ꯑꯁꯤ ꯁꯤꯗꯨꯅ ꯕꯦꯡꯗ ꯊꯥꯖꯤꯟꯈꯤꯕ ꯐꯥꯏꯜ ꯑꯗꯨꯅꯤ꯫ ꯁꯤꯗꯨꯒꯤ ꯃꯄꯥꯅ ꯐꯥꯏꯜ ꯑꯗꯨꯕꯨ ꯂꯪꯊꯣꯛꯂꯒ, "ꯃꯁꯤꯕꯨ ꯀꯃꯥꯏꯅ ꯋꯥꯛ ꯑꯥꯎꯠ ꯇꯧꯗꯣꯏꯅꯣ?" ꯁꯤꯗꯨꯅ, "ꯅꯠꯇꯦ ꯕꯕꯥ꯫" ꯁꯤꯗꯨꯒꯤ ꯃꯄꯥꯅ, "ꯑꯩ ꯅꯪꯒ ꯅꯠꯇꯦ ꯋꯥꯔꯤ ꯁꯥꯟꯅꯔꯤꯕꯁꯤ, ꯃꯈꯣꯏꯒꯅꯤ꯫ 2.5 ꯃꯤꯂꯤꯌꯟ ꯈꯛꯀꯤ꯫ ꯑꯩꯉꯣꯟꯗꯁꯨ ꯍꯪꯗꯦ꯫ ꯑꯩꯒꯤ ꯄꯨꯟꯁꯤ ꯑꯁꯤꯕꯨ 2.5 ꯃꯤꯂꯤꯌꯟ ꯇꯥꯟꯕ ꯉꯝꯗꯕ ꯃꯤꯔꯣ? ꯑꯩꯅ ꯃꯉꯣꯟꯗ ꯇꯥꯜꯂꯒ ꯄꯤꯒꯅꯤ꯫ ꯅꯠꯇꯦ, ꯃꯁꯤꯕꯨ ꯑꯩꯅ ꯇꯥꯟꯕ ꯉꯝꯂꯣꯏ ꯍꯥꯏꯅ ꯈꯟꯕ꯭ꯔꯣ ꯅꯣꯏ?" ꯁꯤꯗꯨꯒꯤ ꯃꯄꯥ ꯄ꯭ꯔꯀꯥꯁ ꯔꯥꯖꯅ, "ꯑꯩ ꯈꯪꯗꯅ ꯃꯍꯥꯛꯅ ꯑꯁꯣꯏꯕ ꯑꯔꯥꯟꯕ ꯊꯕꯛ ꯑꯃ ꯇꯧꯔꯨꯔꯦ꯫ ꯀꯔꯤꯒꯨꯝꯕ ꯑꯩꯅ ꯃꯁꯤ ꯈꯪꯂꯒ ꯇꯨꯃꯤꯟꯅ ꯂꯩꯁꯤꯟꯈ꯭ꯔꯕꯗꯤ, ꯃꯁꯤꯅ ꯃꯔꯝ ꯑꯣꯏꯔꯛꯇꯨꯅ ꯃꯍꯥꯛ ꯕꯔꯗꯟ ꯑꯃ ꯑꯣꯏꯔꯛꯀꯅꯤ꯫" ꯃꯃꯥꯟꯅꯕꯁꯤꯡ ꯑꯗꯨꯗꯤ ꯃꯄꯥꯕꯨ ꯀꯤꯕꯗꯒꯤ ꯑꯪꯀꯜꯅ ꯍꯥꯏꯔꯤꯕꯗꯨ ꯌꯥꯝꯅ ꯆꯨꯝꯃꯤ ꯍꯥꯏ꯫ ꯄ꯭ꯔꯀꯥꯁ ꯔꯥꯖꯅ ꯃꯃꯥꯟꯅꯕ ꯑꯃꯗ, "ꯅꯪꯒꯤ ꯂꯨꯍꯣꯡꯕꯗꯨ ꯀꯔꯝ ꯀꯥꯟꯗꯅꯣ?" ꯍꯪꯉꯤ꯫ ꯃꯃꯥꯟꯅꯕ ꯑꯗꯨꯅ, "ꯍꯌꯦꯡꯅꯤ ꯑꯪꯀꯜ꯫" ꯁꯤꯗꯨꯒꯤ ꯃꯄꯥꯅ ꯁꯤꯗꯨꯒꯤ ꯃꯃꯥꯟꯅꯕꯗꯨꯗ ꯃꯗꯨꯒꯤ ꯋꯥꯐꯝ ꯑꯗꯨ ꯁꯤꯗꯨꯗ ꯍꯥꯏꯌꯣ ꯍꯥꯏ꯫ ꯃꯃꯥꯟꯅꯕ ꯑꯗꯨꯅ ꯁꯤꯗꯨꯗ ꯃꯍꯥꯛꯀꯤ ꯂꯨꯍꯣꯡꯕꯗꯨ ꯍꯌꯦꯡꯅꯤ ꯍꯥꯏ꯫ ꯁꯤꯗꯨꯒꯤ ꯃꯄꯥꯅ ꯁꯤꯗꯨꯒꯤ ꯃꯃꯥꯟꯅꯕꯁꯤꯡ ꯑꯗꯨꯗ, "ꯅꯈꯣꯏꯒꯤ ꯃꯔꯨꯞ ꯑꯁꯤ ꯋꯥꯈꯜ ꯇꯥꯅꯕ ꯋꯥꯔꯤ ꯈꯔ ꯁꯥꯎ" ꯍꯥꯏ꯫ ꯃꯃꯥꯟꯅꯕꯁꯤꯡ ꯑꯗꯨ ꯆꯠꯂꯒꯦ ꯍꯥꯏꯅ ꯇꯧꯕ ꯇꯥꯂꯛ ꯑꯗꯨꯗ ꯍꯥꯁꯤꯅꯤ ꯑꯉꯥꯡꯁꯤꯡꯒ ꯁꯥꯟꯅꯕ ꯂꯣꯏꯗꯨꯅ ꯆꯪꯂꯛꯏ꯫ ꯃꯃꯥꯟꯅꯕꯁꯤꯡ ꯑꯗꯨ ꯃꯤꯍꯨꯜ ꯆꯣꯡꯏ, ꯃꯃꯤꯡ ꯑꯃꯨꯛ ꯀꯧꯔꯛꯀꯗ꯭ꯔꯥ ꯍꯥꯏꯅ꯫ ꯃꯔꯝ ꯑꯁꯤꯅ ꯀꯅꯥꯅꯣ ꯃꯁꯤꯒꯤ ꯅꯨꯄꯤ ꯃꯆꯥ ꯑꯁꯤꯅ ꯍꯥꯏꯅ ꯈꯪꯁꯤꯟꯅꯔꯝꯗꯦ꯫ ꯏꯪꯒꯤꯠꯁꯨ ꯄꯤꯁꯤꯜꯂꯤ꯫ ꯍꯥꯁꯤꯅꯤ ꯃꯉꯥꯎ ꯊꯤꯕꯤꯅꯤ, ꯏꯆꯝ ꯆꯝꯕꯤꯅꯤ꯫ ꯀꯔꯤꯁꯨ ꯈꯟꯗꯅ ꯁꯤꯗꯨꯒꯤ ꯃꯃꯥꯟꯅꯕꯁꯤꯡ ꯑꯗꯨꯒꯤ ꯃꯃꯤꯡ ꯀꯧꯏ꯫ "ꯕꯝꯁꯤ, ꯁꯤꯅꯨ, ꯔꯕꯤ, ꯀꯔꯤ ꯇꯧꯔꯒꯦ?" ꯁꯤꯗꯨꯒꯤ ꯃꯄꯥ ꯍꯥꯁꯤꯅꯤꯅ ꯁꯤꯗꯨꯒꯤ ꯃꯔꯨꯞꯁꯤꯡ ꯑꯗꯨꯒꯤ ꯃꯃꯤꯡ ꯀꯧꯔꯛꯄꯗꯨꯗ ꯃꯍꯥꯛꯁꯨ ꯌꯦꯡꯂꯛꯏ꯫ ꯍꯥꯁꯤꯅꯤꯅ, "ꯅꯈꯣꯏꯗꯤ ꯀꯔꯝꯕ ꯃꯇꯝꯗ ꯂꯥꯛꯂꯝꯂꯤꯕꯅꯣ? ꯅꯈꯣꯏꯅ ꯑꯩꯕꯨ ꯃꯐꯝ ꯑꯁꯤꯗ ꯊꯝꯂꯝꯂꯒ ꯅꯈꯣꯏꯗꯤ ꯅꯣꯡꯃꯇꯁꯨ ꯂꯥꯛꯇꯦ, ꯀꯣꯜꯁꯨ ꯑꯃꯨꯛꯇ ꯐꯥꯎꯕ ꯇꯧꯔꯛꯇꯦ꯫" ꯁꯤꯗꯨꯒꯤ ꯃꯃꯥꯟꯅꯕ ꯑꯃꯅ, "ꯑꯩ ꯁꯣꯔꯠ ꯇꯥꯔꯝ ꯃꯦꯃꯣꯔꯤ ꯂꯣꯁ ꯑꯣꯏꯔꯦ꯫" ꯍꯁꯤꯅꯤꯅ, "ꯐꯔꯦ, ꯅꯈꯣꯏ ꯀꯣꯐꯤ ꯊꯛꯀꯦꯔꯥ, ꯆꯥ ꯊꯛꯀꯦꯔꯥ?" ꯃꯃꯥꯟꯅꯕꯁꯤꯡ ꯑꯗꯨꯗꯤ ꯆꯠꯅꯤꯡꯕꯅ ꯈ꯭ꯔꯣ ꯈ꯭ꯔꯣ ꯈꯣꯠꯂꯕꯅꯤ꯫ ꯁꯤꯗꯨꯒꯤ ꯃꯄꯥ ꯄ꯭ꯔꯀꯥꯁ ꯔꯥꯖꯁꯨ ꯋꯥꯔꯤꯁꯤꯡ ꯑꯗꯨ ꯂꯣꯏꯅ ꯇꯥꯔꯝꯃꯤ꯫ ꯍꯁꯤꯅꯤ ꯁꯤꯗꯨꯈꯣꯏ ꯌꯨꯝꯒꯤ ꯍꯦꯜꯄꯔ ꯁꯥꯊꯤꯕꯨ ꯀꯧꯗꯨꯅ, "ꯑꯪꯀꯜ ꯑꯍꯨꯝ ꯂꯥꯛꯏ, ꯃꯈꯣꯏꯒꯤ ꯀꯣꯐꯤ ꯁꯦꯝꯁꯤ" ꯍꯥꯏ꯫ ꯁꯤꯗꯨ ꯌꯨꯝꯗꯒꯤ ꯊꯣꯛꯈꯤꯗꯨꯅ ꯍꯁꯤꯅꯤꯗ ꯌꯥꯝꯅ ꯁꯥꯎꯅ ꯀꯣꯜ ꯇꯧꯏ꯫ ꯍꯁꯤꯅꯤꯅ, "ꯁꯤꯗꯨ, ꯀꯔꯤꯒꯤ ꯃꯈꯣꯏ ꯆꯠꯂꯝꯂꯤꯕꯅꯣ? ꯑꯩꯗꯤ ꯃꯈꯣꯏꯒꯤ ꯀꯣꯐꯤ ꯁꯦꯝꯕ ꯂꯣꯏꯔꯕꯅꯤ꯫" ꯁꯤꯗꯨꯅ ꯈꯣꯜ ꯀꯂꯞꯅ ꯃꯍꯥꯛ ꯂꯣꯟꯒꯤ ꯇꯦꯟꯁꯟ ꯀꯥꯔꯤꯉꯩ ꯃꯄꯥꯒꯤ ꯃꯥꯡꯗ ꯃꯍꯥꯛꯀꯤ ꯃꯔꯨꯞꯁꯤꯡ ꯑꯗꯨꯒ ꯋꯥꯔꯤ ꯑꯃꯨꯛ ꯁꯥꯖꯤꯜꯂꯛꯑꯦ ꯍꯥꯏꯅ ꯌꯥꯝꯅ ꯁꯥꯎꯏ꯫ ꯍꯁꯤꯅꯤꯅ, "ꯑꯩꯗꯤ ꯃꯅꯨꯡꯗ ꯀꯔꯤ ꯇꯧꯒꯦ ꯍꯥꯏꯕꯗꯨ ꯀꯃꯥꯏꯅ ꯈꯪꯗꯣꯏꯅꯣ? ꯑꯩꯗꯤ ꯃꯄꯥꯟꯗ ꯁꯥꯟꯅꯔꯨꯏ ꯁꯤꯗꯨ꯫" ꯁꯤꯗꯨꯅ, "ꯍꯣꯏ, ꯅꯪꯗꯤ ꯀꯔꯤꯁꯨ ꯈꯪꯗꯦ꯫ ꯑꯩꯈꯣꯏꯅ ꯀꯔꯤ ꯋꯥꯔꯤ ꯁꯥꯟꯅꯔꯤ, ꯑꯩꯈꯣꯏ ꯀꯔꯤ ꯐꯤꯕꯝꯗ ꯂꯩꯔꯤ ꯍꯥꯏꯕ ꯅꯪꯗꯤ ꯀꯔꯤꯁꯨ ꯈꯪꯗꯦ꯫ ꯅꯪꯗꯤ ꯅꯪꯅ ꯃꯐꯝ ꯑꯗꯨꯗ ꯂꯩꯔꯤꯕ ꯑꯗꯨꯁꯨ ꯀꯔꯤꯒꯤꯅꯣ ꯍꯥꯏꯕ ꯈꯪꯗꯦ꯫ ꯅꯪꯗꯤ ꯀꯔꯤꯁꯨ ꯈꯪꯗꯦ ꯅꯠꯇ꯭ꯔꯥ?" ꯍꯁꯤꯅꯤꯅ, "ꯅꯠꯇꯦ ꯁꯤꯗꯨ꯫" ꯁꯤꯗꯨꯅ, "ꯐꯣꯟ ꯊꯝꯃꯣ꯫" ꯍꯁꯤꯅꯤꯅ, "ꯅꯪ ꯊꯝꯃꯣ꯫"